ꯂꯨꯄꯥ 10 ꯄꯥꯏ꯫ ꯅꯪ ꯍꯩꯕ꯭ꯔꯥ ꯌꯦꯡꯒꯦ ꯍꯥꯏꯕ? ꯑꯩ ꯂꯒꯥꯎ ꯈꯥꯎꯒꯦ, ꯅꯪ ꯊꯥꯔꯣ꯫ ꯑꯝꯇ ꯌꯥꯏꯗꯅ ꯅꯪꯁꯦ꯫ ꯊꯥꯕꯤꯔꯒꯦ, ꯊꯥꯕꯤꯔꯒꯦ꯫ ꯁꯦ, ꯉꯥꯛꯇꯪ ꯉꯥꯏꯔꯝꯃꯣ, ꯍꯣꯔꯦꯟ ꯊꯦꯡꯅ ꯈꯥꯎꯕꯗꯣ꯫ ꯌꯥꯕ? ꯊꯥꯔꯣꯗꯤ ꯊꯥꯎꯍꯦ꯫ ꯇꯧꯔꯣ, ꯊꯥꯔꯣꯅꯦ꯫ ꯃꯨꯟꯗꯥ꯫ ꯃꯨꯟꯗꯥ꯫ ꯅꯪ ꯄꯥꯝꯃꯤꯁꯦ ꯃꯨꯟꯗꯥꯅꯦꯕꯀꯣ? ꯅꯪꯒꯤ ꯃꯨꯟꯗꯥꯁꯤꯗꯤꯀꯣ, ꯅꯪ ꯌꯥꯎꯗ꯭ꯔꯦꯕ꯫ ꯃꯨꯟꯗꯥ꯫ ꯑꯗꯣ ꯑꯩ ꯋꯥ, ꯑꯗꯣ ꯑꯦꯛ ꯁꯔꯞꯅꯦ꯫ ꯍꯥꯏꯗꯤ, ꯍꯦꯛ ꯐꯥꯎꯗ꯭ꯔꯕ, ꯑꯩ ꯊꯥꯗꯣꯛꯄ꯫ ꯊꯥꯗꯣꯛꯀꯦ, ꯊꯥꯗꯣꯛꯀꯦ꯫ ꯍꯦꯛ ꯐꯥꯎꯔꯕ, ꯅꯪ ꯑꯄꯥꯝꯕ ꯇꯧꯗꯣꯏ ꯌꯥꯔꯦꯅꯦ꯫ ꯐꯥꯎꯔꯦ, ꯐꯥꯎꯔꯦ, ꯑꯗꯨꯝ ꯅꯪꯕ꯫ ꯑꯩ ꯃꯨꯟꯗꯥꯔꯤ ꯂꯥꯛꯄ ꯌꯥꯗꯦ, ꯑꯩ ꯃꯨꯟꯗꯥꯔꯤ! ꯅꯪꯕꯨ ꯌꯦꯛꯄ ꯌꯥꯔꯣꯏ꯫ ꯀꯩꯗꯧꯔꯕ? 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 ꯃꯨꯟꯗꯥ ꯊꯣꯛꯑꯒꯗꯤ ꯅꯪ ꯊꯥꯔꯣ ꯍꯥꯏꯕ ꯅꯠꯇ꯭ꯔꯣ? ꯃꯨꯟꯗꯥꯔꯣ ꯁꯤꯁꯦ? ꯃꯨꯟꯗꯥ ꯉꯥꯛꯇꯅꯦ ꯁꯤ꯫ ꯖꯟꯖꯤ ꯅꯠꯇꯕ꯭ꯔꯣ? ꯇꯔꯨꯛꯃꯛ꯫ ꯖꯟꯖꯤ ꯃꯥꯜꯂꯦ꯫ ꯌꯥꯔꯦ, ꯌꯥꯔꯦ꯫